ꯃꯤꯔꯝꯗꯒꯤ ꯆꯥꯛꯇꯥꯕ ꯂꯥꯛꯂꯤꯕ ꯑꯃꯨꯔ ꯐꯦꯜꯀꯟꯁꯤꯡ ꯇꯃꯦꯡꯂꯣꯡ ꯗꯤꯁꯇ꯭ꯔꯤꯛꯇ ꯊꯨꯡꯂꯈꯤꯕꯒ ꯂꯣꯏꯅꯅ ꯃꯥꯏꯒ꯭ꯔꯦꯇꯔꯤ ꯕꯔꯗꯁꯤꯡ ꯑꯁꯤꯕꯨ ꯍꯥꯠꯄ ꯅꯠꯇ꯭ꯔꯒ ꯐꯥꯕꯗ ꯗꯤꯁꯇ꯭ꯔꯤꯛ ꯃꯦꯖꯤꯁꯇ꯭ꯔꯦꯠ ꯗꯣꯛꯇꯔ ꯑꯦꯜ ꯑꯪꯁꯤꯝ ꯗꯪꯁꯋꯥꯅ ꯋꯥꯏꯜꯗ ꯂꯥꯏꯐ ꯄ꯭ꯔꯣꯇꯦꯛꯁꯟ ꯑꯦꯛ 1972ꯒꯤ ꯃꯈꯥꯗ ꯑꯊꯤꯡꯕ ꯊꯝꯈ꯭ꯔꯦ꯫ ꯑꯁꯥꯝ ꯇ꯭ꯔꯤꯕ꯭ꯌꯨꯟꯅ ꯐꯣꯡꯂꯛꯄ ꯔꯤꯄꯣꯔꯠ ꯑꯃꯅ ꯍꯥꯏ, ꯃꯤꯔꯝꯗꯒꯤ ꯆꯥꯛꯇꯥꯕ ꯂꯥꯛꯂꯤꯕ ꯑꯃꯨꯔ ꯐꯦꯜꯀꯟꯁꯤꯡ ꯑꯁꯤ ꯃꯄꯨꯡ ꯐꯥꯅ ꯉꯥꯛ ꯁꯦꯟꯕ ꯉꯝꯅꯅꯕꯒꯤꯗꯃꯛ ꯗꯤꯁꯇ꯭ꯔꯤꯛ ꯃꯦꯖꯤꯁꯇ꯭ꯔꯦꯠꯅ ꯑꯣꯔꯗꯔ ꯑꯃ ꯊꯣꯛꯇꯨꯅ ꯇꯃꯦꯡꯂꯣꯡ ꯗꯤꯁꯇ꯭ꯔꯤꯛꯇ ꯄꯥꯏꯅꯔꯤꯕ ꯏꯌꯔꯒꯟ ꯄꯨꯝꯅꯃꯛ ꯃꯔꯤ ꯂꯩꯅꯕ ꯚꯤꯂꯦꯖ ꯑꯣꯊꯣꯔꯤꯇꯤꯁꯤꯡꯗ ꯄꯤꯈꯠꯅꯕ ꯈꯪꯍꯟꯕꯁꯨ ꯂꯩꯈ꯭ꯔꯦ꯫ ꯍꯥꯏꯔꯤꯕ ꯏꯌꯔꯒꯟꯁꯤꯡ ꯑꯁꯤ ꯃꯊꯪ ꯊꯥꯒꯤ ꯅꯕꯦꯝꯕꯔꯒꯤ ꯇꯥꯡ 30 ꯅꯠꯇ꯭ꯔꯒ ꯑꯃꯨꯔ ꯐꯦꯜꯀꯟꯁꯤꯡ ꯑꯁꯤꯅ ꯇꯃꯦꯡꯂꯣꯡ ꯗꯤꯁꯇ꯭ꯔꯤꯛ ꯊꯥꯗꯣꯛꯂꯒ ꯄꯥꯏꯗ꯭ꯔꯤꯕ ꯐꯥꯎꯕ ꯂꯧꯊꯣꯛꯄ ꯌꯥꯔꯣꯏ ꯍꯥꯏꯔꯤ꯫ ꯋꯥꯐꯝ ꯑꯁꯤ ꯉꯥꯛꯅ ꯆꯠꯇꯕꯁꯤꯡ ꯋꯥꯏꯜꯗ ꯂꯥꯏꯐ ꯄ꯭ꯔꯣꯇꯦꯛꯁꯟ ꯑꯦꯛ 1972ꯒꯤ ꯃꯈꯥꯗ ꯑꯦꯛꯁꯟ ꯂꯧꯈꯠꯀꯅꯤ꯫ ꯄꯟꯕ ꯌꯥꯕꯗꯤ, ꯔꯣꯡꯃꯩꯒꯤ ꯂꯣꯟꯗ ꯑꯈꯨꯏ ꯄꯨꯏꯅꯥ ꯍꯥꯏꯔꯒꯁꯨ ꯈꯪꯅꯕ ꯑꯃꯨꯔ ꯐꯦꯜꯀꯟꯁꯤꯡ ꯑꯁꯤ ꯇꯃꯦꯡꯂꯣꯡ ꯗꯤꯁꯇ꯭ꯔꯤꯛꯀꯤ ꯒ꯭ꯋꯥꯟꯒ꯭ꯔꯥꯝ ꯈꯨꯜꯗ ꯌꯧꯔꯛꯈ꯭ꯔꯕꯅꯤ꯫ ꯆꯍꯤ ꯑꯁꯤꯗꯁꯨ ꯃꯅꯤꯄꯨꯔ ꯂꯩꯉꯥꯛꯀꯤ ꯐꯣꯔꯦꯁ ꯗꯤꯄꯥꯔꯠꯃꯦꯟꯠꯅ ꯋꯥꯏꯜꯗ ꯂꯥꯏꯐ ꯏꯟꯁꯇꯤꯇ꯭ꯌꯨꯠ ꯑꯣꯐ ꯏꯟꯗꯤꯌꯥꯒ ꯈꯨꯠꯁꯝꯅꯔꯒ ꯑꯃꯨꯔ ꯐꯦꯜꯀꯟ ꯑꯍꯨꯝꯗ ꯁꯦꯇꯦꯂꯥꯏꯠ ꯇ꯭ꯔꯥꯟꯁꯃꯤꯇꯔ ꯍꯥꯞꯇꯨꯅ ꯍꯧꯖꯤꯛ ꯆꯠꯊꯔꯤꯕ ꯔꯤꯁꯔꯆ ꯑꯁꯤ ꯃꯈꯥ ꯇꯥꯅ ꯆꯠꯊꯒꯅꯤ ꯍꯥꯏꯅ ꯇꯃꯦꯡꯂꯣꯡ ꯐꯣꯔꯦꯁ ꯗꯤꯕꯤꯖꯟꯒꯤ ꯗꯤꯕꯤꯖꯅꯦꯜ ꯐꯣꯔꯦꯁ ꯑꯣꯐꯤꯁꯔ ꯀꯦ ꯑꯦꯁ ꯍꯤꯠꯂꯔꯅ ꯈꯪꯍꯜꯂꯛꯂꯤ ꯍꯥꯏꯅꯁꯨ ꯑꯁꯥꯝ ꯇ꯭ꯔꯤꯕ꯭ꯌꯨꯟꯒꯤ ꯔꯤꯄꯣꯔꯠ ꯑꯁꯤꯅ ꯃꯈꯥ ꯇꯥꯔꯤ꯫